ꯐꯤꯗꯕꯦꯛ ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯕꯒ ꯂꯣꯏꯅꯅ ꯉꯁꯤ ꯖꯅꯋꯥꯔꯤꯒꯤ ꯇꯥꯡ 14, ꯏꯪ ꯀꯨꯝꯖꯥ 2022, ꯏꯔꯥꯏ ꯅꯨꯃꯤꯠꯀꯤ ꯈꯣꯝꯖꯤꯟꯕ ꯄꯥꯎ ꯁꯟꯗꯣꯛꯆꯔꯤ꯫ ꯀ꯭ꯔꯤꯞꯇꯣꯀꯔꯦꯟꯁꯤ ꯕꯥꯏꯅꯥꯟꯁ CEOꯅ ꯃꯥꯂꯦꯝꯒꯤ ꯈ꯭ꯋꯥꯏꯗꯒꯤ ꯍꯦꯟꯅ ꯏꯅꯥꯛ ꯈꯨꯟꯕ ꯁꯦꯟꯖꯥꯎ ꯄꯥꯏꯕ ꯑꯣꯏꯈ꯭ꯔꯦ꯫ CNNꯅ ꯄꯤꯔꯛꯄ ꯔꯤꯄꯣꯔꯠ ꯑꯃꯅ ꯍꯥꯏꯔꯤ, ꯆꯦꯡꯄꯦꯡ CZ ꯖꯤꯌꯥꯑꯣ ꯃꯍꯥꯛꯀꯤ ꯀ꯭ꯔꯤꯞꯇꯣ ꯑꯦꯛꯁꯆꯦꯟꯖ ꯕꯥꯏꯅꯥꯟꯁ ꯃꯥꯂꯦꯝꯗ ꯄꯨꯊꯣꯛꯇꯨꯅ ꯄ꯭ꯔꯤꯊꯤꯕꯤꯒꯤ ꯕꯤꯂꯤꯌꯅꯔꯁꯤꯡꯒꯤ ꯃꯀꯣꯛ ꯊꯪꯕ ꯑꯣꯏꯈ꯭ꯔꯦ ꯍꯥꯏꯅ ꯄꯥꯎ ꯑꯁꯤꯅ ꯃꯈꯥ ꯇꯥꯔꯤ꯫ ꯃꯤꯄꯨꯝ ꯈꯨꯗꯤꯡꯃꯛꯅ ꯈꯪꯕꯗ ꯀꯥꯟꯅꯒꯗꯕ ꯚꯥꯔꯠꯀꯤ ꯑꯍꯥꯟꯕ ꯀ꯭ꯔꯤꯎꯗ ꯃꯤꯁꯟ ꯇꯨ ꯁ꯭ꯄꯦꯁ ꯒꯒꯟꯌꯥꯟ ꯄ꯭ꯔꯣꯒ꯭ꯔꯥꯝ ꯏꯁꯔꯣꯅ ꯉꯔꯥꯡ ꯍꯧꯗꯣꯛꯈ꯭ꯔꯦ꯫ ꯚꯥꯔꯠꯀꯤ ꯑꯃꯠꯇ ꯉꯥꯏꯔꯕ ꯍ꯭ꯌꯨꯃꯦꯟ ꯁ꯭ꯄꯦꯁ ꯐ꯭ꯂꯥꯏꯠ ꯃꯤꯁꯟꯅꯤ ꯍꯥꯏꯔꯤꯕ ꯁ꯭ꯄꯦꯁ ꯐ꯭ꯂꯥꯏꯠ ꯑꯁꯤꯗ ꯃꯤꯑꯣꯏ ꯑꯍꯨꯝ ꯇꯣꯡꯗꯨꯅ ꯑꯇꯤꯌꯥꯗ ꯅꯨꯃꯤꯠ 7ꯅꯤ ꯆꯨꯞꯅ ꯄꯥꯏꯗꯨꯅ ꯂꯩꯕ ꯉꯝꯒꯅꯤꯁꯨ ꯍꯥꯏꯔꯤ꯫ ꯃꯤꯁꯟ ꯑꯁꯤꯗ ꯆꯥꯗꯤꯡ ꯑꯣꯏꯒꯗꯕ ꯀ꯭ꯔꯣꯔ 10,000 ꯆꯪꯒꯅꯤ ꯍꯥꯏꯅ ꯌꯨꯅꯤꯌꯟ ꯁ꯭ꯄꯦꯁ ꯃꯤꯅꯤꯁꯇꯔ ꯖꯤꯇꯦꯟꯗ꯭ꯔ ꯁꯤꯡꯍꯅ ꯄꯥꯎꯃꯤꯁꯤꯡꯒ ꯎꯅꯕꯗ ꯍꯥꯏꯈ꯭ꯔꯦ꯫ ꯂꯣꯟꯆ ꯏꯪ ꯀꯨꯝꯖꯥ 2023ꯗ ꯇꯧꯒꯅꯤ꯫ ꯍꯥꯏꯔꯤꯕ ꯃꯤꯁꯟ ꯑꯁꯤꯅ ꯚꯥꯔꯠꯄꯨ ꯄ꯭ꯔꯤꯊꯤꯕꯤꯒꯤ ꯃꯔꯤꯁꯨꯕ ꯂꯩꯕꯥꯛꯇ ꯆꯟꯕ ꯉꯝꯍꯜꯂꯒꯅꯤꯁꯨ ꯍꯥꯏꯔꯤ꯫ ꯑꯃꯦꯔꯤꯀꯥ, ꯆꯥꯏꯅꯥ, ꯔꯁꯤꯌꯥ ꯑꯃꯁꯨꯡ ꯏꯟꯗꯤꯌꯥ ꯑꯣꯏꯔꯒꯅꯤ꯫ ꯃꯤꯈꯜꯒꯤ ꯃꯥꯡꯑꯣꯏꯅꯅ ꯎꯠꯇꯔ ꯄ꯭ꯔꯗꯦꯁꯇ BJP ꯃꯆꯦꯠ ꯃꯆꯦꯠ ꯀꯤꯟꯊꯔꯛꯂꯦ꯫ ꯊꯧꯗꯣꯛ ꯑꯁꯤꯅ ꯑꯄꯨꯟꯕ ꯚꯥꯔꯠꯀꯤ ꯔꯥꯖꯅꯤꯇꯤꯗ ꯑꯀꯟꯕ ꯁꯥꯐꯨ ꯑꯃ ꯄꯤꯔꯕ ꯌꯥꯏ ꯍꯥꯏꯅ ꯔꯥꯖꯅꯤꯇꯤꯒꯤ ꯑꯪꯀ ꯐꯕꯁꯤꯡꯅ ꯐꯣꯡꯗꯣꯛꯈ꯭ꯔꯦ꯫ ꯚꯥꯔꯇꯤꯌ ꯖꯅꯇꯥ ꯄꯥꯔꯇꯤꯒꯤ MLA ꯃꯔꯤ ꯌꯥꯎꯅ ꯖꯣꯒꯤ ꯑꯗꯤꯇ꯭ꯌꯅꯥꯊꯀꯤ ꯀꯦꯕꯤꯅꯦꯠꯇ ꯌꯥꯎꯕ ꯃꯟꯇ꯭ꯔꯤ ꯑꯅꯤ ꯁꯨꯞꯅ MLA ꯇꯔꯨꯛꯅ BJP party ꯊꯥꯗꯣꯛꯈ꯭ꯔꯦ꯫ ꯂꯤꯗꯔꯁꯤꯡ ꯑꯁꯤ ꯃꯇꯝ ꯏꯀꯥꯟ ꯀꯥꯟꯅꯗꯅ ꯍꯧꯈꯤꯕ ꯄꯨꯡ 36ꯇ ꯄꯥꯔꯇꯤ ꯊꯥꯗꯣꯛꯈꯤꯕꯅꯤ꯫ ꯁ꯭ꯋꯥꯃꯤ ꯄ꯭ꯔꯁꯥꯗ ꯃꯧꯔꯌ ꯌꯣꯒꯤ ꯑꯗꯤꯇ꯭ꯌꯒꯤ ꯈꯨꯠ ꯊꯥꯗꯣꯛꯇꯨꯅ ꯑꯈꯤꯂꯦꯁ ꯌꯥꯗꯕꯀꯤ ꯈꯨꯠ ꯄꯥꯏꯈ꯭ꯔꯦ꯫ MLA Brijesh Kumar Prajapati ꯑꯃꯁꯨꯡ ꯚꯒꯋꯇꯤ ꯁꯥꯒꯔꯁꯨ BJPꯗꯒꯤ ꯊꯣꯛꯂꯛꯈ꯭ꯔꯦ꯫ MLA Bindu Binoy ꯁꯀ꯭ꯌꯥꯁꯨ ꯁ꯭ꯋꯥꯃꯤ ꯄ꯭ꯔꯁꯥꯗ ꯃꯧꯔꯌꯒꯤ ꯇꯨꯡ ꯏꯟꯈ꯭ꯔꯦ꯫ MLA Roshanlal ꯚꯔꯃꯥꯁꯨ BJP ꯊꯥꯗꯣꯛꯈ꯭ꯔꯦ꯫ ꯌꯣꯒꯤ ꯑꯗꯤꯇ꯭ꯌꯅꯥꯊꯀꯤ ꯀꯦꯕꯤꯅꯦꯠꯇ ꯃꯟꯇ꯭ꯔꯤ ꯑꯣꯏꯔꯝꯕ ꯑꯃꯁꯨꯡ OBCꯒꯤ ꯂꯨꯆꯤꯡꯕ ꯗꯥꯔꯥ ꯁꯤꯡ ꯆꯧꯍꯥꯟꯁꯨ BJPꯗꯒꯤ ꯊꯣꯛꯂꯛꯈ꯭ꯔꯦ꯫ ꯗꯥꯔꯥ ꯁꯤꯡ ꯆꯧꯍꯥꯟ ꯕꯍꯨꯖꯟ ꯁꯃꯥꯖ ꯄꯥꯔꯇꯤꯒꯤ ꯃꯤꯍꯨꯠ ꯑꯣꯏꯅ ꯏꯪ 2009ꯗꯒꯤ 2014 ꯐꯥꯎꯕ MP ꯑꯣꯏꯔꯝꯃꯤ꯫ ꯎꯠꯇꯔ ꯄ꯭ꯔꯗꯦꯁꯇ ꯐꯦꯖ ꯇꯔꯦꯠ ꯊꯣꯛꯅ ꯄꯥꯡꯊꯣꯛꯀꯗꯕ ꯃꯤꯈꯜ ꯐꯦꯕ꯭ꯔꯨꯋꯥꯔꯤꯒꯤ ꯇꯥꯡ 10ꯗꯒꯤ ꯍꯧꯒꯗꯧꯔꯤ꯫ ꯄꯟꯕ ꯌꯥꯏ, ꯌꯣꯒꯤ ꯑꯗꯤꯇ꯭ꯌꯅꯥꯊꯅ ꯆꯥꯗ 20 ꯈꯛꯇꯪ ꯂꯩꯕ ꯃꯨꯁꯂꯤꯝꯁꯤꯡꯒꯤ ꯚꯣꯠ ꯃꯊꯧ ꯇꯥꯗꯦ ꯍꯥꯏꯅꯁꯨ ꯃꯤꯈꯜ ꯃꯥꯡꯁꯤꯗ ꯂꯥꯎꯊꯣꯛꯈꯤꯕ ꯂꯩꯔꯕꯅꯤ꯫ ꯍꯔꯤꯗ꯭ꯋꯥꯔꯒꯤ ꯙꯔꯃ ꯁꯪꯁꯠꯇ ꯃꯨꯁꯂꯤꯝꯒꯤ ꯃꯥꯌꯣꯛꯇ ꯆꯌꯦꯠꯅꯕ ꯋꯥꯐꯝ ꯊꯝꯂꯨꯕꯒꯤꯗꯃꯛ ꯖꯤꯇꯦꯟꯗ꯭ꯔ ꯅꯥꯔꯥꯌꯟ ꯇ꯭ꯌꯥꯒꯤ, ꯋꯥꯁꯤꯝ ꯔꯤꯖꯕꯤꯕꯨ ꯎꯠꯇꯔꯥꯈꯟꯗ ꯄꯨꯂꯤꯁꯅ ꯑꯦꯔꯦꯁ ꯇꯧꯈ꯭ꯔꯦ꯫ ꯍꯔꯤꯗ꯭ꯋꯥꯔꯒꯤ ꯙꯔꯃ ꯁꯪꯁꯠꯇ ꯃꯨꯁꯂꯤꯝꯁꯤꯡꯕꯨ ꯍꯥꯠꯇꯣꯛꯀꯗꯕꯅꯤ ꯍꯥꯏꯕꯅꯆꯤꯡꯕ ꯃꯊꯣꯡ ꯆꯥꯗꯕ ꯑꯃꯁꯨꯡ ꯀꯝꯃꯨꯅꯦꯜ ꯑꯣꯏꯕ ꯋꯥꯐꯝ ꯍꯤꯟꯗꯨꯇꯕꯥꯗꯤ ꯂꯨꯆꯤꯡꯕꯁꯤꯡꯅ ꯊꯝꯈꯤꯕꯕꯨ ꯋꯥꯀꯠꯂꯗꯨꯅ ꯁꯨꯄ꯭ꯔꯤꯝ ꯀꯣꯔꯠꯇ PIL ꯑꯃ ꯄꯤꯁꯤꯟꯈꯤ꯫ ꯍꯥꯏꯔꯤꯕ PIL ꯑꯁꯤꯕꯨ ꯂꯧꯈꯠꯇꯨꯅ ꯁꯨꯄ꯭ꯔꯤꯝ ꯀꯣꯔꯠꯅ ꯙꯔꯃ ꯁꯚꯥꯗ ꯉꯥꯡꯈꯤꯕ ꯆꯌꯦꯠꯅꯕ ꯋꯥꯉꯥꯡ ꯊꯝꯈꯤꯕꯁꯤꯡꯒꯤ ꯃꯥꯌꯣꯛꯇ ꯀꯔꯤ ꯈꯣꯡꯊꯥꯡ ꯂꯧꯈꯠꯈ꯭ꯔꯕꯒꯦ ꯍꯥꯏꯅ ꯎꯠꯇꯔꯥꯈꯟꯗ ꯁꯔꯀꯥꯔꯗ ꯋꯥꯍꯪ ꯀꯌꯥ ꯍꯪꯂꯛꯈ꯭ꯔꯦ꯫ ꯁꯨꯄ꯭ꯔꯤꯝ ꯀꯣꯔꯠꯀꯤ ꯋꯥꯐꯝꯁꯤꯡ ꯑꯁꯤ ꯐꯪꯂꯕꯒꯤ ꯇꯨꯡꯗ ꯖꯤꯇꯦꯟꯗ꯭ꯔ ꯅꯥꯔꯥꯌꯟ ꯇ꯭ꯌꯥꯒꯤ, ꯋꯥꯁꯤꯝ ꯔꯤꯖꯕꯤꯕꯨ ꯐꯥꯒꯠꯈꯤꯕꯅꯤ꯫ ꯃꯈꯥ ꯇꯥꯅ ꯙꯔꯃ ꯁꯪꯁꯠꯇ ꯆꯌꯦꯠꯅꯕ ꯋꯥꯐꯝ ꯊꯝꯈꯤꯕꯁꯤꯒꯤ ꯃꯇꯥꯡꯗ ꯌꯇꯤ ꯅꯔꯥꯁꯤꯡꯍ ꯅꯟꯗꯕꯨ ꯎꯠꯇꯔꯥꯈꯟꯗ ꯄꯨꯂꯤꯁꯅ ꯖꯦꯔꯥ ꯇꯧꯔꯤ꯫ ꯒꯨꯋꯥꯍꯥꯇꯤ ꯇꯝꯅ ꯆꯦꯜꯂꯛꯄ ꯒꯨꯋꯥꯍꯥꯇꯤ ꯕꯤꯀꯥꯅꯦꯔ ꯑꯦꯛꯁꯄ꯭ꯔꯦꯁ ꯉꯔꯥꯡ ꯅꯨꯃꯤꯗꯥꯡ ꯖꯜꯄꯥꯏꯒꯨꯔꯤꯗ ꯗꯤꯔꯦꯜ ꯑꯣꯏꯗꯨꯅ ꯃꯤꯑꯣꯏ 100ꯗꯒꯤ ꯍꯦꯟꯅ ꯁꯣꯛꯂꯦ, ꯃꯤꯑꯣꯏ 60 ꯁꯤꯔꯦ꯫ ꯃꯅꯥꯛ ꯅꯛꯄ ꯃꯤꯑꯣꯏꯁꯤꯡꯅꯗꯤ ꯑꯁꯣꯛ ꯑꯄꯟ ꯑꯃꯁꯨꯡ ꯑꯁꯤ ꯑꯅꯥꯒꯤ ꯃꯁꯤꯡ ꯑꯁꯤ ꯍꯦꯟꯒꯠꯀꯅꯤ ꯍꯥꯏꯔꯤ꯫ ꯇ꯭ꯔꯦꯟꯒꯤ ꯗꯕꯥꯗ ꯄꯟꯗꯨꯅ ꯂꯩꯔꯤꯕ ꯃꯤꯑꯣꯏꯁꯤꯡ ꯀꯟꯕꯒꯤ ꯊꯕꯛ RPFꯅ ꯆꯠꯊꯔꯤ꯫ ꯀꯥꯁꯥꯔ ꯖꯤꯂꯥꯒꯤ JNV ꯄꯣꯏꯂꯥꯄꯨꯜꯗ ꯉꯔꯥꯡ ꯅꯨꯡꯊꯤꯜ ꯄꯨꯡ 12 ꯇꯥꯕ ꯐꯥꯎꯕꯗ ꯁꯥꯇ꯭ꯔ 45ꯒꯤ ꯍꯛꯆꯥꯡꯗ ꯀꯣꯚꯤꯗ ꯄꯣꯖꯤꯇꯤꯚ ꯑꯣꯏꯕ ꯊꯦꯡꯅꯔꯦ꯫ ꯑꯁꯥꯝꯗꯁꯨ ꯍꯧꯈꯤꯕ ꯄꯨꯡ 24ꯗ ꯃꯤꯑꯣꯏ 3,238ꯒꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈꯤ꯫ ꯑꯁꯥꯝ ꯔꯥꯖ꯭ꯌꯗ ꯀꯣꯚꯤꯗ ꯄꯣꯖꯤꯇꯤꯚ ꯑꯣꯏꯕꯒꯤ ꯆꯥꯡ ꯆꯥꯗ 7.87 ꯑꯣꯏꯔꯦ꯫ BSF ꯑꯃꯁꯨꯡ ꯗꯥꯏꯔꯦꯛꯇꯣꯔꯦꯠ ꯑꯣꯐ ꯔꯦꯚꯤꯅ꯭ꯌꯨ ꯏꯟꯐꯣꯔꯃꯦꯁꯟꯒ ꯄꯨꯟꯅ ꯆꯠꯊꯕ ꯑꯣꯄꯔꯦꯁꯟ ꯑꯃꯗ ꯒꯟꯖꯥ ꯀꯤꯂꯣꯒ꯭ꯔꯥꯝ 360ꯃꯨꯛꯀꯤ ꯀꯟꯁꯥꯏꯟꯃꯦꯟ ꯑꯃ ꯐꯥꯒꯠꯈ꯭ꯔꯦ꯫ ꯍꯧꯖꯤꯛꯀꯤ ꯃꯥꯔꯀꯦꯠꯇ ꯂꯨꯄꯥ ꯂꯥꯈ 54ꯃꯨꯛ ꯑꯣꯏꯒꯗꯕ ꯒꯟꯖꯥ ꯑꯁꯤ ꯅꯦꯁꯅꯦꯜ ꯍꯥꯏꯋꯦ ꯅꯝꯕꯔ 6ꯇ ꯂꯩꯕ ꯒꯨꯝꯔꯥꯒꯤ ꯄꯦꯇ꯭ꯔꯣꯜ ꯄꯝꯞ ꯑꯃꯒꯤ ꯃꯅꯥꯛꯇꯒꯤ ꯇ꯭ꯔꯥꯛ ꯑꯃꯗꯒꯤ ꯐꯥꯒꯠꯈꯤꯕꯅꯤ꯫ ꯄꯦꯀꯦꯠ 48 ꯊꯣꯛꯅ ꯌꯥꯝꯅ ꯆꯦꯛꯁꯤꯟꯅ ꯅꯥꯄꯨ ꯃꯆꯨꯒꯤ ꯔꯥꯡꯕꯥꯗ ꯌꯣꯝꯁꯤꯟꯗꯨꯅ ꯄꯨꯔꯛꯂꯝꯕꯅꯤ꯫ ꯇ꯭ꯔꯛ ꯑꯁꯤ ꯇ꯭ꯔꯤꯄꯨꯔꯥ ꯃꯥꯏꯀꯩꯗꯒꯤ ꯂꯥꯛꯈꯤꯕꯅꯤ꯫ ꯒꯟꯖꯥ ꯄꯨꯔꯝꯕ ꯗ꯭ꯔꯥꯏꯚꯔ ꯑꯁꯤ DRIꯅ ꯐꯥꯖꯤꯟꯗꯨꯅ ꯃꯈꯥ ꯇꯥꯅ ꯑꯥꯏꯟꯒꯤ ꯊꯕꯛ ꯆꯠꯊꯅꯕ ꯆꯤꯟꯈꯨꯝ ꯂꯧꯔꯤ ꯍꯥꯏꯅ ꯄꯥꯎ ꯑꯁꯤꯅ ꯃꯈꯥ ꯇꯥꯔꯤ꯫ ꯄꯣꯛꯄꯇ ꯉꯥꯏꯔꯤꯕ ꯑꯉꯥꯡ ꯑꯄꯤꯁꯛ ꯑꯃꯕꯨ ꯍꯣꯁꯄꯤꯇꯥꯜꯒꯤ ꯁ꯭ꯋꯤꯄꯔꯗ ꯁꯦꯜ ꯄꯤꯖꯔꯒ ꯂꯪꯊꯣꯛꯂꯝꯂꯦ꯫ ꯁꯤꯜꯆꯔ ꯅꯥꯔꯤ ꯁꯤꯈꯥ ꯍꯣꯁꯄꯤꯇꯥꯜꯒꯤ ꯁ꯭ꯋꯤꯄꯔ ꯑꯃꯅ ꯄꯥꯞ ꯆꯦꯟꯖꯗ꯭ꯔꯤꯕ ꯑꯉꯥꯡ ꯑꯃꯕꯨ ꯃꯅꯥꯛ ꯅꯛꯄ ꯐꯨꯠꯕꯣꯜ ꯒ꯭ꯔꯥꯎꯟ ꯑꯃꯒꯤ ꯗꯁꯕꯤꯟꯗ ꯍꯥꯞꯆꯤꯟꯒꯦ ꯇꯧꯔꯤꯉꯩꯗ ꯑꯀꯣꯏꯕꯗ ꯂꯩꯕ ꯃꯤꯑꯣꯏꯁꯤꯡꯅ ꯐꯥꯖꯤꯟꯗꯨꯅ ꯍꯣꯁꯄꯤꯇꯥꯜ ꯑꯣꯊꯣꯔꯤꯇꯤꯗ ꯁꯤꯟꯅꯈ꯭ꯔꯦ꯫ ꯍꯧꯈꯤꯕ ꯖꯅꯋꯥꯔꯤ ꯇꯥꯡ 2ꯗ ꯊꯣꯛꯈꯤꯕ ꯊꯧꯗꯣꯛ ꯑꯁꯤꯕꯨ ꯍꯛꯆꯤꯟꯅ ꯂꯧꯔꯗꯨꯅ Assam State Commission for Protection of Children's Rightꯀꯤ chairperson doctor Sumita ꯁꯥꯡ ꯀꯥꯀꯇꯤꯅ ꯀꯥꯁꯥꯔꯒꯤ ꯗꯦꯄꯨꯇꯤ ꯀꯃꯤꯁꯅꯔ ꯑꯃꯁꯨꯡ SPꯗ ꯆꯤꯊꯤ ꯏꯔꯛꯈ꯭ꯔꯦ꯫ ꯆꯦꯌꯔꯄꯔꯁꯟ ꯑꯁꯤꯅ ꯍꯥꯏ, ꯃꯃꯥ ꯃꯄꯥ ꯑꯣꯏꯕꯒꯤ ꯃꯆꯔꯤꯠ ꯌꯥꯎꯗ꯭ꯔꯕ ꯃꯤꯅꯨꯡꯁꯤ ꯈꯪꯗꯅ ꯂꯪꯊꯣꯛꯄꯤꯔꯝꯂꯕ ꯃꯃꯥ ꯃꯄꯥꯗꯨ ꯇ꯭ꯔꯤꯄꯨꯔꯥ ꯙꯔꯃꯅꯒꯔꯒꯤ ꯗꯤꯟꯄꯥꯔꯥꯗꯒꯤ ꯁꯣꯝꯄꯤ ꯗꯦꯕ ꯑꯃꯁꯨꯡ ꯗꯤꯒꯕꯤꯖꯣꯏ ꯗꯥꯁꯅꯤ꯫ ꯑꯉꯥꯡ ꯑꯁꯤꯕꯨ Prevention of Juvenile Justice Care of Protection of Children Act 2005ꯀꯤ ꯃꯈꯥꯗ ꯀꯟꯕꯒꯤ ꯆꯦꯛꯁꯤꯟ ꯊꯧꯔꯥꯡ ꯂꯧꯕꯤꯅꯕꯁꯨ ꯍꯥꯏꯖꯔꯛꯈ꯭ꯔꯦ꯫ ꯑꯉꯥꯡ ꯑꯁꯤꯒꯤ ꯃꯃꯥ ꯃꯄꯥꯕꯨ ꯐꯥꯒꯠꯄꯤꯅꯕ ꯍꯥꯏꯖꯔꯛꯈꯤꯕꯒ ꯂꯣꯏꯅꯅ ꯅꯨꯃꯤꯠ 7ꯅꯤꯒꯤ ꯃꯅꯨꯡꯗ ꯑꯦꯛꯁꯟ ꯇꯦꯀꯦꯟ ꯔꯤꯄꯣꯔꯠ ꯑꯃ ꯀꯃꯤꯁꯟꯗ ꯄꯤꯈꯠꯄꯤꯔꯛꯅꯕ ꯍꯧꯈꯤꯕ ꯖꯅꯋꯥꯔꯤ ꯇꯥꯡ 11ꯗ ꯊꯥꯔꯛꯈꯤꯕ ꯆꯤꯊꯤ ꯑꯁꯤꯅ ꯃꯈꯥ ꯇꯥꯔꯤ꯫ ꯖꯅꯋꯥꯔꯤꯒꯤ ꯇꯥꯡ 17ꯇꯒꯤ ꯍꯧꯒꯗꯕ ꯑꯣꯁꯇ꯭ꯔꯦꯂꯤꯌꯟ ꯑꯣꯄꯦꯟꯒꯤ ꯇꯤꯀꯦꯠ ꯁꯨꯞꯅꯇꯒꯤ ꯆꯥꯗ 50 ꯈꯛꯇꯃꯛ ꯌꯣꯟꯅꯕ ꯑꯣꯁꯇ꯭ꯔꯦꯂꯤꯌꯟ ꯁꯔꯀꯥꯔꯒꯤ ꯃꯥꯏꯀꯩꯗꯒꯤ ꯌꯥꯊꯪ ꯄꯤꯔꯛꯈ꯭ꯔꯦ꯫ ꯃꯔꯝ ꯑꯗꯨꯅ ꯍꯥꯟꯅ ꯇꯤꯀꯦꯠ ꯂꯩꯁꯤꯟꯈꯤꯕꯅ ꯃꯔꯝ ꯑꯣꯏꯔꯒ ꯃꯈꯥ ꯑꯇꯩ ꯌꯣꯟꯕ ꯌꯥꯗ꯭ꯔꯦ ꯍꯥꯏꯔꯤ꯫ ꯂꯣꯀꯦꯜ ꯀꯣꯚꯤꯗ-19ꯒꯤ ꯌꯥꯊꯪꯁꯨ ꯉꯥꯛꯅ ꯆꯠꯀꯗꯕꯅꯤ ꯍꯥꯏꯅꯁꯨ ꯄꯜꯂꯤ꯫ ꯅꯠꯇ꯭ꯔꯒꯗꯤ ꯆꯩꯔꯥꯛ ꯁꯦꯜ ꯄꯤꯕ ꯗꯔꯀꯥꯔ ꯑꯣꯏꯒꯅꯤ ꯍꯥꯏꯅ ꯄꯥꯎ ꯑꯁꯤꯅ ꯃꯈꯥ ꯇꯥꯔꯤ꯫ ꯐꯤꯗꯕꯦꯛ ꯆꯦꯅꯦꯜꯒꯤ ꯈꯣꯝꯖꯤꯟꯕ ꯄꯥꯎ ꯇꯥꯕꯤꯔꯤꯕꯁꯤꯡꯕꯨ ꯑꯃꯨꯛꯀ ꯍꯟꯅ ꯏꯀꯥꯏ ꯈꯨꯝꯅꯕ ꯎꯠꯆꯕꯒ ꯂꯣꯏꯅꯅ ꯉꯁꯤꯒꯤ ꯑꯣꯏꯅ ꯀꯥꯏꯅꯅꯕ ꯌꯥꯊꯪ ꯅꯤꯖꯔꯤ꯫